ꯑꯁ, ꯆꯤꯆꯦ ꯈꯨꯐꯖꯁꯤ꯫ ꯆꯦ, ꯑꯩꯗꯤ ꯉꯥꯎꯔꯦ꯫ ꯀꯃꯥꯏꯅ ꯇꯧꯅꯤ? ꯅꯪ ꯄꯥꯝꯕꯅ ꯂꯣꯏꯔꯦ꯫ ꯈꯨꯐꯖꯕꯁꯤꯗꯤ ꯀꯔꯤꯅꯣ? ꯁꯨꯠ ꯇꯧꯔꯒ, ꯐꯅꯦꯛ ꯇꯧꯔꯒ꯫ ꯍꯥꯏ ꯃꯌꯥꯝ, ꯒꯨꯗ ꯃꯣꯔꯅꯤꯡ꯫ ꯉꯁꯤꯗꯤ ꯏꯆꯦ ꯍꯣꯏ ꯑꯩꯈꯣꯏ ꯑꯗꯨꯝ ꯃꯄꯥ ꯂꯥꯛꯄꯩꯀꯣ, ꯆꯥꯃꯤꯟꯅꯁꯦꯅ ꯆꯥꯛ ꯑꯩꯅ ꯏꯆꯦ ꯍꯣꯏꯒꯤ ꯐꯦꯃꯤꯂꯤꯒ ꯑꯩꯈꯣꯏꯒ ꯆꯥꯃꯤꯟꯅꯒꯦ ꯇꯧꯕꯅꯤ꯫ ꯀꯩ ꯀꯩꯅꯣ ꯈꯪꯗꯦ, ꯑꯩꯈꯣꯏ ꯃꯄꯥꯁꯦ ꯉꯁꯥꯏ ꯂꯧꯔꯝꯕꯅꯦ, ꯑꯗꯨꯒ ꯃꯥ ꯗ꯭ꯌꯨꯇꯤ ꯆꯠꯈ꯭ꯔꯦ꯫ ꯄꯨꯡ 11ꯗ ꯍꯜꯂꯛꯑꯒ ꯑꯃ ꯊꯣꯡꯗꯣꯏꯅꯦ, ꯑꯃ ꯄꯣꯛꯅꯦ, ꯑꯃꯅ ꯉꯥꯇꯣꯏ ꯊꯣꯡꯒꯅꯤ, ꯉꯥ ꯑꯇꯣꯏꯕꯅꯦ꯫ ꯑꯩꯅ ꯅꯍꯥꯟ ꯅꯣꯡꯃꯈꯛ ꯉꯥꯇꯣꯏ ꯊꯣꯡꯕ ꯏꯆꯦꯒ ꯗꯗꯥꯒ ꯌꯥꯝ ꯊꯥꯒꯠꯄꯤꯔꯝꯃꯦ, ꯍꯥꯎꯔꯦꯅ꯫ ꯑꯗꯣ ꯉꯁꯤꯁꯨ ꯑꯃꯨꯛ ꯊꯣꯡꯊꯔꯒꯦ꯫ ꯁꯤꯅ ꯀꯩꯅꯣ? ꯁꯤ ꯃꯣꯏꯒꯤ ꯑꯣꯛ ꯄꯥꯏꯁꯜꯂꯨꯔꯦꯅꯦ꯫ ꯃꯥꯁꯦ ꯉꯟꯅ ꯂꯩꯔꯝꯕꯅꯦ꯫ ꯍꯧꯖꯤꯛꯇꯤ ꯑꯩꯅ ꯊꯕꯛꯀ ꯂꯣꯏꯁꯤꯜꯂꯛꯑꯒ ꯑꯩꯒꯤ ꯕ꯭ꯔꯦꯛꯐꯥꯁ ꯇꯧꯕ ꯊꯕꯛ ꯈꯣꯠꯄꯗꯤ ꯂꯣꯏꯔꯦ꯫ ꯑꯗꯨꯒ ꯑꯩꯗꯤ ꯁꯦ ꯉꯥ ꯃꯆꯥ ꯑꯣꯏ ꯃꯥꯜꯂꯦ ꯈꯜꯂꯨꯔꯦ, ꯄꯤꯁ ꯄꯤꯁ ꯑꯩꯅ ꯑꯗꯨꯝ ꯁꯨꯃꯥꯏꯅ ꯁꯦꯝꯃꯛꯑꯣꯅ ꯍꯥꯏꯈꯤꯕꯅꯦꯕꯀꯣ꯫ ꯑꯁꯤ ꯑꯣꯏꯔ ꯃꯥꯜꯂꯦꯅ ꯈꯜꯂꯨꯔꯦ꯫ ꯁꯤ ꯑꯣꯛꯅꯤ, ꯁꯤꯅ ꯌꯥꯝꯕꯀꯣ꯫ ꯑꯁꯤꯅ ꯑꯩꯅ ꯈꯜꯂꯤ, ꯁꯤꯅ ꯑꯣꯛ ꯑꯣꯏ ꯃꯥꯜꯂꯦ ꯍꯥꯏꯗꯅ ꯄꯥꯏꯔꯨꯗ꯭ꯔꯒ ꯑꯃꯁꯦ ꯑꯣꯏ ꯂꯩꯔꯝꯃꯦ꯫ ꯁꯤ ꯃꯇꯨꯝꯁꯦ ꯁꯨꯝ ꯃꯑꯣꯡꯁꯦ ꯑꯩꯅ ꯁꯨꯃꯥꯏꯅ ꯄꯥꯏꯔꯨꯕꯗꯀꯣ, ꯉꯥ ꯃꯆꯥ ꯑꯣꯏ ꯃꯥꯜꯂꯦ ꯑꯩꯅ ꯁꯤ, ꯉꯥ ꯁꯤꯁꯨ ꯑꯣꯏꯔ ꯃꯥꯜꯂꯦꯅ ꯈꯜꯂꯨꯕ꯫ ꯉꯥꯁꯦ ꯄꯤꯁ, ꯆꯤꯂꯤ ꯄꯤꯁ ꯀꯛꯂꯛꯄꯁꯦ ꯑꯣꯏꯔ ꯃꯥꯜꯂꯦꯅꯅꯦ꯫ ꯑꯗꯣ ꯅꯍꯥꯟꯗꯤ ꯁꯤꯜꯚꯔꯅ, ꯁꯤꯜꯚꯔꯗꯣ ꯑꯗꯨꯗꯨꯅ, ꯁꯤꯜꯚꯔ ꯍꯥꯏꯕ꯭ꯔꯥ? ꯑꯗꯨꯗꯨꯅ ꯇꯧꯕꯅꯦꯕ ꯉꯥꯁꯦ꯫ ꯑꯗꯣ ꯌꯥꯝ ꯍꯥꯎꯋꯦ ꯑꯗꯨ ꯅꯨꯃꯤꯠꯀꯤ ꯉꯥ ꯑꯇꯣꯏꯕ ꯊꯣꯡꯕꯗꯣ, ꯍꯥꯎꯁꯨ ꯍꯥꯎꯕꯀꯣ꯫ ꯑꯗꯨꯒ ꯑꯩꯅ ꯄꯥꯟ ꯏꯔꯣꯟꯕ ꯑꯃꯒ ꯇꯧꯕ, ꯑꯗꯨꯗꯤ ꯑꯩ ꯐꯖꯅ ꯄꯥꯟ ꯏꯔꯣꯟꯕꯒ ꯆꯥꯈꯤꯅ ꯍꯤꯟꯖꯥꯡꯗꯣ ꯈꯤꯇꯪꯇ ꯅꯨꯡꯗꯥꯡꯗ ꯆꯥꯍꯧꯕ ꯌꯥꯝ ꯍꯥꯎꯈ꯭ꯔꯦ꯫ ꯑꯗꯣ ꯏꯆꯦꯒ ꯗꯗꯥꯒꯅꯁꯨ ꯌꯥꯝ ꯊꯥꯒꯠꯂꯝꯕꯗꯣ, ꯉꯁꯤꯗꯤ ꯑꯃꯨꯛ ꯊꯣꯡꯉꯒꯦ꯫ ꯁꯤꯗꯤ ꯃꯥ ꯂꯥꯛꯑꯒ ꯊꯣꯡꯖꯔꯅꯤ꯫ ꯑꯩ ꯇꯤꯜꯍꯧ ꯆꯅꯝꯗꯤ ꯈꯣꯛꯑꯒ ꯊꯝꯃꯒꯦ, ꯑꯗꯨꯒ ꯑꯩꯒꯤ ꯉꯥ ꯑꯇꯣꯏꯕꯁꯦ ꯊꯣꯡꯒꯠꯂꯒꯦ꯫ ꯑꯁꯤ ꯌꯥꯝ ꯆꯥꯎꯔ ꯃꯥꯜꯂꯦ, ꯁꯤꯒꯤ ꯄꯤꯁꯀꯁꯦ ꯌꯦꯡꯉꯨꯅꯦ꯫ ꯁꯤꯗꯤ ꯑꯗꯨꯝ ꯇꯥꯎꯅ ꯊꯣꯡꯕꯒꯤ ꯄꯤꯁ ꯆꯥꯎ ꯆꯥꯎꯕ ꯑꯗꯨꯃꯥꯏꯅ ꯇꯧꯔꯦ꯫ ꯑꯃꯨꯛ ꯑꯩꯅ ꯇꯥꯊꯣꯛꯇ ꯌꯥꯔꯔꯣꯏ꯫ ꯁꯤ ꯉꯥ ꯊꯥꯎ꯫ ꯃꯈꯣꯡ ꯃꯔꯨꯁꯤꯡꯁꯤꯗꯤ ꯑꯃꯨꯛ ꯊꯝꯍꯧꯔꯅꯤ꯫ ꯀꯣꯟꯅ ꯑꯩꯅ ꯍꯋꯥꯏꯒ ꯊꯣꯡꯉꯁꯨ ꯌꯥꯔꯦ, ꯅꯠꯇ꯭ꯔꯒ ꯑꯗꯨꯝ ꯁꯥꯗ ꯑꯣꯠꯈꯥꯏꯔꯒ ꯊꯣꯡꯖꯤꯟꯈ꯭ꯔꯁꯨ ꯌꯥꯔꯦ꯫ ꯁꯤ ꯊꯣꯡꯉꯅꯤ꯫ ꯑꯁ, ꯈꯨꯖꯤꯟꯒ ꯅꯥꯏ ꯆꯅꯝ ꯈꯣꯛꯄꯒꯥꯏꯁꯦ꯫ ꯆꯅꯝꯁꯦ ꯑꯣꯛꯀꯗ꯭ꯔꯥ ꯑꯣꯏꯗ꯭ꯔꯥ ꯈꯪꯗꯦ, ꯈꯔꯗꯤ ꯃꯊꯧ ꯇꯥꯒꯗ꯭ꯔꯥ ꯈꯪꯗꯦ꯫ ꯑꯩꯁꯨ ꯉꯥ ꯊꯣꯡꯕꯗꯗꯤ ꯍꯥꯞꯄꯅꯤ, ꯉꯥꯇꯣꯏ ꯊꯣꯡꯕꯗꯗꯤ꯫ ꯑꯗꯨꯒ ꯆꯅꯝ ꯑꯍꯥꯟꯕꯗ ꯈꯔ ꯂꯦꯜꯂꯨꯔꯒꯦ꯫ ꯑꯩ ꯍꯥꯟꯅ ꯊꯣꯡꯗꯣꯛꯑꯅꯤ, ꯑꯩꯈꯣꯏ ꯃꯄꯥ ꯂꯥꯛꯇ꯭ꯔꯤꯉꯩꯗ꯫ ꯃꯥ, ꯑꯩꯅ ꯉꯥꯇꯣꯏꯁꯦ ꯊꯣꯡ ꯂꯣꯏꯔꯗꯤ ꯃꯥ ꯑꯗꯨꯝ ꯆꯥꯛꯈꯨꯝꯗ, ꯑꯩꯈꯣꯏ ꯆꯥꯛꯈꯨꯝ ꯄꯤꯛꯄꯅꯤꯅꯀꯣ, ꯃꯤ ꯑꯅꯤ ꯅꯦꯛꯁꯟꯕ ꯌꯥꯗꯦꯕ꯫ ꯑꯩ ꯍꯥꯟꯅ ꯊꯣꯡꯗꯣꯛꯑꯒ, ꯑꯗꯣ ꯃꯥ ꯑꯃꯨꯛ ꯊꯣꯡꯖꯔꯅꯤ꯫ ꯆꯅꯝ ꯈꯔ ꯂꯦꯜꯂꯛꯑꯦ, ꯑꯗꯨꯒ ꯊꯣꯡꯅꯕ ꯇꯧꯔꯒꯦ꯫ ꯉꯥꯁꯦ ꯇꯥꯊꯣꯛꯇ꯭ꯔꯤꯅꯦ꯫ ꯉꯥꯁꯤꯒ ꯇꯥꯊꯣꯛꯑꯒ ꯊꯣꯡꯅꯕ ꯇꯧꯔꯒꯦ ꯑꯩꯒꯤ ꯉꯥ ꯑꯇꯣꯏꯕ꯫ ꯌꯦꯡꯃꯤꯟꯅꯁꯤꯀꯣ ꯃꯌꯥꯝ, ꯑꯩ ꯀꯃꯥꯏꯅ ꯊꯣꯡꯒꯦ ꯍꯥꯏꯗ꯫ ꯑꯗꯨꯝ ꯑꯌꯥꯝꯕꯗꯤ ꯑꯩ ꯇꯥꯎꯔꯒꯗ ꯊꯣꯡꯉꯦꯕ, ꯑꯇꯣꯏꯕꯁꯦ ꯊꯣꯡꯗꯦ ꯀꯌꯥ꯫ ꯑꯩꯅ ꯑꯩꯈꯣꯏ ꯁꯣꯅꯣꯗ ꯀꯦꯃꯦꯔꯥ ꯄꯥꯏꯕꯤꯔꯣ ꯍꯥꯏꯕꯁꯦ ꯌꯦꯡꯉꯨꯅꯦ, ꯀꯗꯥꯏꯗ ꯅꯝꯕꯤꯔꯝꯃꯤꯅꯣ ꯌꯦꯡꯉꯨ꯫ ꯊꯥꯡꯁꯤꯁꯨ ꯊꯧꯗ꯭ꯔꯦ꯫ ꯑꯩꯈꯣꯏ ꯃꯄꯥ ꯂꯥꯛꯑꯒ ꯇꯛꯍꯟꯗꯗꯤ ꯌꯥꯔꯣꯏ꯫ ꯍꯥꯏꯗꯤ ꯊꯥꯡꯁꯦ ꯇꯛꯄꯅꯦ꯫ ꯀꯛꯄꯗ ꯀꯌꯥꯝ ꯅꯨꯡꯉꯥꯏꯇ꯭ꯔꯦ ꯌꯦꯡꯉꯨꯅꯦ, ꯂꯦꯟꯕꯗ꯫ ꯑꯗꯨꯒ ꯁꯦꯡꯅ ꯆꯥꯝꯊꯣꯛꯑꯦ ꯑꯩꯁꯦ ꯈꯔ ꯈꯔ ꯄꯤꯛꯍꯜꯂꯒꯀꯣ꯫ ꯑꯗꯨꯒ ꯇꯤꯜꯍꯧ ꯆꯅꯝꯗꯤ ꯁꯣꯏꯔꯦ꯫ ꯑꯗꯨꯒ ꯁꯤꯅ ꯀꯩꯅꯣ, ꯆꯅꯝ ꯃꯔꯥꯅꯦ꯫ ꯑꯗꯨꯒ ꯁꯤꯡꯅꯦ, ꯃꯣꯔꯣꯛ ꯑꯇꯦꯛꯄ ꯈꯔꯒ ꯆꯅꯝꯒ ꯇꯧꯔꯒ ꯁꯤꯁꯨ ꯈꯔ ꯁꯨꯒꯥꯏꯔꯒ꯫ ꯑꯁ, ꯅꯍꯥꯟꯒꯤꯗꯤ ꯌꯥꯝ ꯍꯥꯎꯔꯦ, ꯉꯁꯤꯒꯤꯗꯤ ꯀꯃꯥꯏꯅ ꯇꯧꯗꯧꯕ ꯈꯪꯗꯦ꯫ ꯑꯗꯨ ꯃꯌꯥꯝ, ꯑꯩꯁꯦ ꯆꯥ ꯂꯣꯏꯔꯦꯕ, ꯍꯧꯖꯤꯛꯇꯤ ꯚꯣꯏꯁ ꯑꯣꯚꯔ ꯇꯧꯕꯅꯤ꯫ ꯃꯃꯥꯡ ꯅꯍꯥꯟꯒꯤꯗꯨꯅ ꯌꯥꯝ ꯁꯥꯊꯤꯅ ꯍꯥꯎꯈ꯭ꯔꯦ, ꯑꯗꯨꯒ ꯉꯁꯤ ꯍꯥꯎꯗꯤ ꯍꯥꯎꯋꯤ, ꯑꯗꯨꯏꯁꯨ ꯈꯤꯇꯪ ꯃꯃꯥꯡꯒꯤꯗꯨꯅ ꯍꯦꯟꯈꯤꯕ ꯍꯥꯏꯇꯥꯔꯦ꯫ ꯑꯗꯨꯒ ꯑꯩꯁꯦ ꯈꯥꯡꯁꯨ ꯁꯥꯔꯦ, ꯈꯥꯡꯗ ꯊꯥꯎ ꯈꯔ ꯍꯥꯞꯄꯒꯦ꯫ ꯍꯣꯔꯦꯟꯗꯤ ꯑꯃꯨꯛ ꯁꯣꯛ ꯇꯧꯗꯣꯏꯅ ꯈꯤꯇꯪꯗꯤ ꯂꯤꯛꯅ ꯍꯥꯞꯄꯦ ꯊꯥꯎꯁꯦ꯫ ꯑꯗꯨꯒ ꯑꯍꯥꯟꯕꯗ ꯑꯩꯅ ꯖꯤꯔꯥ ꯊꯥꯗꯔꯦ, ꯑꯗꯨꯒ ꯇꯤꯜꯍꯧꯁꯨ ꯍꯥꯞꯄꯦ, ꯆꯅꯝꯁꯨ ꯍꯥꯞꯄꯦ, ꯆꯅꯝ ꯃꯔꯥꯁꯨ ꯍꯥꯞꯄꯦ, ꯁꯤꯡꯁꯨ, ꯆꯅꯝꯁꯨ ꯂꯣꯏꯅ ꯍꯥꯞꯄꯅꯦ꯫ ꯍꯧꯖꯤꯛꯁꯨ ꯈꯔ ꯍꯥꯞꯄꯦ, ꯍꯣꯔꯦꯟꯁꯨ ꯁꯣꯛ ꯇꯧꯕꯗ ꯑꯗꯨꯃꯥꯏꯅ ꯁꯨꯝ ꯁꯨꯃꯥꯏꯅ ꯑꯃꯨꯛ ꯁꯣꯛ ꯇꯧꯁꯜꯂꯅꯤ꯫ ꯑꯗꯨꯒ ꯑꯩꯅ ꯆꯅꯝꯒ ꯇꯤꯜꯍꯧꯒꯁꯦ ꯉꯥꯏꯍꯥꯛ ꯉꯧꯕꯅꯦ꯫ ꯑꯗꯨꯒ ꯑꯩꯒꯤ ꯁꯨꯒꯥꯏꯅ ꯊꯝꯕ ꯆꯅꯝ ꯃꯔꯥꯒ ꯃꯣꯔꯣꯛ ꯑꯇꯦꯛꯄꯒ ꯆꯅꯝꯒ ꯁꯤꯡꯒꯁꯤꯁꯨ ꯑꯩꯅ ꯄꯦꯁꯁꯦ ꯈꯤꯇꯪꯒ ꯍꯥꯞꯄꯦ꯫ ꯑꯩꯅ ꯏꯅꯦꯝꯕꯣꯛꯀꯁꯨ ꯐꯣꯟꯗ ꯋꯥꯔꯤ ꯁꯥꯟꯅꯔꯤꯀꯣ, ꯋꯥꯔꯤ ꯁꯥꯟꯅ ꯁꯥꯟꯅꯅ ꯍꯤꯟꯖꯥꯡꯁꯨ ꯊꯣꯡꯉꯤꯅꯤ꯫ ꯑꯣ꯫ ꯑꯣ꯫ ꯉꯥꯁꯦ ꯀꯥꯕꯣꯛ ꯀꯥꯕꯣꯛ ꯑꯗꯨꯝ ꯖꯥꯏꯔ ꯖꯥꯏꯔ ꯉꯧꯔꯒꯦ꯫ ꯑꯗꯨꯒ ꯁꯤꯗꯅ ꯃꯆꯨꯅꯦ, ꯃꯣꯔꯣꯛꯅꯦ, ꯖꯤꯔꯥ ꯄꯥꯎꯗꯔꯅꯦ, ꯐꯗꯤꯒꯣꯝ ꯄꯥꯎꯗꯔꯅꯦ ꯈꯤꯇꯪ ꯍꯥꯞꯄꯒ ꯏꯁꯤꯡꯁꯦ ꯅꯩꯈꯥꯏꯔꯦꯕ꯫ ꯍꯣꯔꯦꯟꯗꯤ ꯉꯥꯇꯣꯏ ꯊꯣꯡꯕ ꯍꯦꯛꯇ ꯃꯈꯥꯔꯣꯝꯗ ꯀꯥꯁꯤꯜꯂꯛꯇꯣꯏ ꯇꯧꯋꯦ꯫ ꯑꯗꯨꯅ ꯑꯩꯅ ꯃꯍꯤꯁꯦ ꯑꯣꯏꯅ ꯍꯥꯞꯄꯕ꯫ ꯍꯥꯟꯅꯗꯤ ꯁꯨꯃꯥꯏꯅꯇ ꯑꯗꯨꯝ ꯊꯣꯡꯉꯝꯃꯦ, ꯇꯛꯈꯥꯏꯔꯒꯀꯣ꯫ ꯍꯥꯟꯅꯗꯤ ꯁꯤꯡꯒꯅ ꯑꯇꯦꯛꯄꯒꯗꯣ ꯇꯛꯈꯥꯏꯔ ꯁꯨꯃꯥꯏꯅ ꯃꯍꯤ ꯁꯦꯝꯃꯝꯕꯅꯦꯕ꯫ ꯑꯗꯨꯒ ꯑꯩꯅ ꯃꯩꯁꯦ ꯇꯞ ꯇꯞꯅ ꯊꯥꯔꯒ ꯑꯣꯠꯈꯥꯏꯕꯅꯤ꯫ ꯀꯦꯃꯦꯔꯥ ꯀꯥꯞ ꯀꯥꯞꯅ ꯇꯧꯕꯁꯦ ꯍꯦꯛꯇꯃ ꯑꯣꯠꯄꯁꯤꯁꯨ ꯅꯨꯡꯉꯥꯏꯇꯦꯕꯀꯣ꯫ ꯑꯗꯨꯅ ꯑꯩꯅ ꯇꯞꯍꯜꯂꯒꯗꯤ ꯐꯖꯅ ꯑꯃꯨꯛ ꯑꯣꯠꯈꯥꯏꯔꯦ꯫ ꯇꯣꯏꯈꯤꯅꯦ ꯍꯥꯏꯅ ꯍꯦꯛꯇ ꯄꯥꯈꯠꯂꯦ꯫ ꯉꯥꯇꯣꯏ ꯍꯥꯏꯅ ꯍꯥꯏꯔꯦ, ꯇꯣꯏꯕꯨꯗꯤ ꯈꯤꯇꯪ ꯇꯣꯏꯗꯣꯏꯅꯤꯀꯣ ꯈꯔꯗꯤ ꯑꯗꯨꯝ꯫ ꯑꯗꯨꯒ ꯑꯩꯅ ꯉꯥꯏꯍꯥꯛ ꯉꯧꯔꯒ ꯑꯥꯂꯨ ꯍꯥꯞꯆꯤꯜꯂꯦ, ꯑꯗꯨꯒ ꯍꯧꯖꯤꯛꯀꯤ ꯃꯁꯥꯂꯥ ꯅꯩꯈꯥꯏꯕꯗꯣ ꯍꯩꯖꯤꯜꯂꯦ꯫ ꯌꯥꯝꯅ ꯍꯦꯟꯅ ꯄꯥꯝꯗꯦꯗ ꯑꯩꯈꯣꯏꯗꯤ ꯉꯥ ꯑꯇꯣꯏꯕ ꯊꯣꯡꯕꯁꯦ꯫ ꯑꯗꯨꯝ ꯇꯥꯎꯔꯒ ꯊꯣꯡꯕꯅ, ꯍꯥꯟꯅꯗꯩ ꯆꯥꯔꯛꯄꯅ ꯇꯧꯋꯤ ꯃꯥꯜꯂꯦ, ꯇꯥꯎꯔꯒ ꯊꯣꯡꯕꯅ ꯍꯦꯟꯅ ꯍꯥꯎꯖꯕ ꯍꯦꯜꯂꯦꯕ꯫ ꯑꯁꯨꯃꯥꯏꯅ ꯑꯇꯣꯏꯕ ꯆꯥꯕꯕꯨꯗꯤ ꯑꯩꯈꯣꯏ ꯏꯅꯦꯝꯕꯣꯛ ꯍꯣꯏꯗꯤ ꯑꯃꯨꯛ ꯆꯥꯔꯔꯣꯏ꯫ ꯇꯤꯜꯍꯧ, ꯁꯤꯡ, ꯆꯅꯝ ꯌꯥꯎꯕꯅꯤꯅꯅꯦ, ꯆꯅꯝꯗꯤ ꯆꯥꯗꯦꯕ ꯑꯩꯈꯣꯏ ꯏꯅꯦꯝꯕꯣꯛ ꯍꯣꯏ꯫ ꯑꯗꯨꯕꯨ ꯑꯩꯅ ꯃꯈꯨꯝ ꯈꯨꯝꯖꯤꯜꯂ ꯈꯨꯝꯖꯤꯜꯂ ꯉꯥꯏꯍꯥꯛ ꯉꯥꯏꯍꯥꯛ, ꯉꯥꯏꯍꯥꯛ ꯉꯥꯏꯍꯥꯛ ꯉꯧꯔ ꯐꯅ ꯀꯨꯏꯅ ꯆꯪꯉꯦ ꯉꯥꯇꯣꯏ ꯊꯣꯡꯕꯁꯤꯗ ꯃꯇꯝ꯫ ꯑꯗꯨꯒ ꯑꯗꯨꯝ ꯃꯍꯤ ꯃꯁꯥꯂꯥꯁꯤꯡꯁꯦ ꯃꯨꯟꯖꯜꯂꯛꯄꯗꯨꯗꯤ ꯑꯩꯅ ꯇꯣꯃꯦꯇꯣ ꯈꯔꯒ ꯍꯥꯞꯄꯦ, ꯑꯗꯨꯒ ꯍꯔꯤꯕꯣꯞ ꯈꯔꯁꯨ ꯍꯥꯞꯆꯤꯜꯂꯦ꯫ ꯑꯗꯨꯒ ꯑꯩꯅ ꯇꯞ ꯇꯞ ꯑꯣꯠꯈꯥꯏꯕꯅꯤ꯫ ꯉꯥꯁꯦ ꯇꯣꯏꯗꯣꯔꯦ ꯍꯥꯏꯅ ꯄꯥꯈꯠꯄꯗ ꯂꯣꯏꯔꯦ꯫ ꯑꯗꯨꯒ ꯃꯈꯨꯝ ꯉꯥꯏꯍꯥꯛ ꯉꯥꯏꯍꯥꯛ ꯀꯨꯞꯁꯜꯂꯒ ꯇꯣꯃꯦꯇꯣꯁꯤꯁꯨ ꯄꯠꯊꯔꯦ꯫ ꯑꯗꯨꯒ ꯑꯩ ꯉꯥ ꯃꯍꯤ ꯍꯥꯞꯆꯤꯜꯂꯒꯦ, ꯍꯩꯖꯥꯡ ꯃꯍꯤ ꯍꯥꯞꯆꯤꯜꯂꯒꯦ꯫ ꯑꯗꯨꯒ ꯁꯤ ꯐꯖꯅ ꯁꯧꯍꯜꯂꯒ ꯑꯃꯨꯛ ꯁꯣꯛ ꯇꯧꯁꯜꯂꯒ ꯂꯣꯏꯔꯅꯤ꯫ ꯃꯈꯨꯝ ꯀꯨꯞꯁꯜꯂꯒ ꯁꯧꯍꯜꯂꯒꯦ꯫ ꯐꯖꯅ ꯁꯧꯔꯦ ꯃꯌꯥꯝ ꯑꯩꯒꯤ ꯉꯥꯇꯣꯏ ꯊꯣꯡꯕꯁꯤꯁꯨ꯫ ꯑꯗꯨꯒ ꯉꯁꯤꯒꯤꯅ ꯀꯂꯔꯁꯤꯁꯨ ꯈꯔ ꯆꯝꯕ ꯎꯕ ꯂꯩꯇ꯭ꯔꯦ꯫ ꯑꯗꯨꯒ ꯊꯨꯝꯗꯤ ꯉꯁꯥꯏꯗꯒꯤ ꯑꯩꯅ ꯍꯥꯞꯇꯕꯅꯤ, ꯇꯣꯏꯈꯤ ꯇꯥꯔꯦꯅ꯫ ꯑꯗꯨꯒ ꯊꯨꯝ ꯈꯔ ꯍꯥꯞꯄꯦ꯫ ꯑꯗꯨꯒ ꯁꯤꯅ ꯑꯩꯈꯣꯏ ꯃꯅꯤꯄꯨꯔꯒꯤ ꯏꯆꯦꯅ ꯄꯤꯔꯛꯄꯅꯦꯕꯀꯣ, ꯃꯆꯟꯒꯤ ꯇꯥꯏꯞꯇꯅꯤ꯫ ꯃꯅꯝ ꯌꯥꯝ ꯅꯨꯡꯁꯤ꯫ ꯑꯁꯤꯁꯦ ꯍꯥꯞꯆꯜꯂꯦ꯫ ꯑꯗꯨꯒ ꯑꯩꯅ ꯃꯅꯝꯁꯦ ꯄꯥꯏꯊꯣꯛꯈꯤꯅ ꯑꯩ ꯃꯈꯨꯝ ꯈꯨꯝꯖꯤꯟꯕꯅꯤ꯫ ꯑꯗꯨꯒ ꯊꯥꯡꯊꯔꯦ꯫ ꯑꯗꯨꯒ ꯑꯃꯨꯛ ꯊꯥꯡꯊꯩꯁꯤꯅ ꯑꯩ ꯁꯣꯛ ꯇꯧꯁꯟꯒꯦ ꯇꯧꯕꯀꯣ꯫ ꯁꯣꯛꯁꯦ ꯁꯣꯝꯗꯩ ꯀꯣꯠꯁꯜꯂꯒ ꯍꯥꯞꯀꯦ ꯇꯧꯕꯁꯤꯁꯨ ꯑꯩꯅ ꯈꯥꯡꯗ ꯑꯗꯨꯝ ꯍꯩꯖꯤꯜꯂꯦ꯫ ꯁꯨꯃꯥꯏꯅ ꯍꯩꯖꯤꯟꯈꯤꯕꯁꯤꯅ ꯍꯥꯎꯋꯦ꯫ ꯑꯍꯥꯟꯕꯗ ꯑꯩꯅ ꯃꯍꯤꯁꯦ ꯀꯜꯂ ꯈꯔ ꯍꯥꯞꯄ ꯆꯣꯡꯗꯅꯕ ꯍꯥꯏꯅ꯫ ꯑꯗꯨꯒ ꯁꯣꯛ ꯇꯧꯁꯜꯂ ꯂꯣꯏꯔꯦ꯫ ꯃꯅꯝ ꯅꯨꯡꯁꯤꯕꯅ ꯌꯨꯝꯁꯤꯃ ꯂꯣꯏꯔꯦꯗ ꯑꯃꯨꯛꯇꯣꯏꯕ꯫ ꯑꯗꯨꯒ ꯐꯗꯤꯒꯣꯝ, ꯑꯗꯨꯒꯩꯗꯤ ꯑꯋꯥ ꯐꯗꯤꯒꯣꯝ ꯆꯥꯏꯁꯜꯂꯒ ꯑꯩꯒꯤꯁꯦ ꯂꯣꯏꯔꯦ ꯏꯟꯖꯥꯡꯁꯦ꯫ ꯃꯈꯨꯝ ꯀꯨꯞꯁꯜꯂꯒ ꯊꯝꯃꯒꯦ꯫ ꯑꯗꯨꯒ ꯏꯆꯦ ꯍꯣꯏꯁꯨ ꯂꯥꯛꯑꯦ, ꯏꯆꯦ ꯃꯤꯊꯥꯏ ꯄꯨ ꯂꯥꯛꯑꯦ꯫ ꯑꯩꯅ ꯑꯦꯄꯜ ꯈꯥꯏꯕꯤꯔꯛꯀꯦ, ꯉꯔꯥꯡ ꯂꯥꯏ ꯈꯨꯔꯨꯝꯈꯤꯕꯒꯤ ꯄ꯭ꯔꯁꯥꯗꯅꯦ ꯍꯥꯏꯕ꯫ ꯏꯆꯦꯁꯨ ꯄ꯭ꯔꯁꯥꯗ ꯄꯨꯔꯛꯏ ꯃꯤꯊꯥꯏꯁꯦ, ꯁ꯭ꯋꯤꯠꯁꯦ꯫ ꯑꯗꯨꯒ ꯑꯦꯄꯜꯁꯦ ꯈꯥꯏꯔꯒ ꯆꯥꯃꯤꯟꯅꯔꯒꯦ꯫ ꯀꯩꯒꯤꯅꯣ ꯍꯥꯏꯗꯤ ꯑꯩꯈꯣꯏ ꯃꯄꯥꯅ ꯑꯣꯛꯁꯥ ꯊꯣꯡꯉꯦꯕ, ꯄꯨꯟꯅ ꯆꯥꯃꯤꯟꯅꯗꯣꯏꯅꯤꯅ꯫ ꯑꯈ꯭ꯔꯣꯠꯁꯤꯒ ꯈꯥꯏꯔꯒ ꯈꯔ ꯉꯥꯏꯍꯥꯛ ꯆꯥꯃꯤꯟꯅꯔꯦ꯫ ꯑꯗꯨꯒ ꯁꯤꯗ ꯑꯃ ꯊꯣꯡꯉꯤꯗꯨ, ꯃꯥꯒꯤ ꯑꯣꯛꯁꯥ ꯊꯣꯡꯉꯤꯁꯤꯗ꯫ ꯃꯥꯒꯤ ꯑꯣꯛꯁꯥꯁꯦ ꯍꯥꯎꯗꯣꯏꯕ ꯍꯥꯎꯔꯣꯏꯗ꯭ꯔꯥ ꯃꯥꯅ ꯊꯣꯡꯈꯔꯦ꯫ ꯑꯗꯨꯒ ꯑꯃꯦꯠꯄꯤ ꯑꯃ ꯃꯦꯠꯂꯅꯤ, ꯎ ꯃꯣꯔꯣꯛ ꯇꯧꯔꯒ ꯍꯋꯥꯏꯖꯥꯔ, ꯍꯋꯥꯏꯖꯥꯔꯁꯤꯅ ꯍꯦꯟꯅ ꯃꯅꯝ ꯅꯨꯡꯁꯤꯃꯟꯗꯅ ꯉꯥꯎꯔꯦꯗ꯫ ꯑꯗꯨꯒ ꯁꯤꯗ ꯑꯉꯥꯡꯁꯤꯡꯁꯦ ꯂꯩꯔꯦ꯫ ꯏꯆꯦꯒꯤ ꯑꯉꯥꯡ ꯑꯅꯤꯒꯤ ꯈꯨꯅꯨꯡꯁꯤꯁꯤꯗꯤ ꯂꯣꯏꯔꯦ꯫ ꯎꯗ꯭ꯔꯦꯅꯦ, ꯎꯗ꯭ꯔꯦꯅꯦ꯫ ꯑꯩ ꯃꯁꯛ ꯐꯖꯕ ꯑꯝꯇ ꯂꯧꯍꯧꯒꯦ ꯇꯧꯔꯒ꯫ ꯑꯁ, ꯆꯤꯆꯦ ꯈꯨꯐꯖꯁꯤ, ꯆꯤꯆꯦ, ꯑꯩꯗꯤ ꯉꯥꯎꯔꯦ꯫ ꯀꯃꯥꯏꯅ ꯇꯧꯅꯤ? ꯅꯪ ꯄꯥꯝꯕꯅ ꯂꯣꯏꯔꯦ꯫ ꯑꯁ, ꯆꯦ, ꯅꯨꯡꯁꯤꯕꯅ ꯑꯩ ꯀꯃꯥꯏꯅ ꯇꯧꯅꯤ? ꯑꯁ, ꯑꯁ, ꯈꯨꯐꯖꯕꯁꯤꯗꯤ ꯀꯔꯤꯅꯣ? ꯅꯨꯡꯁꯤꯌꯦ꯫ देखना। ꯐꯖꯕꯅꯤ꯫ ꯆꯦ꯫ ꯑꯩꯁꯨ ꯉꯁꯥꯏ ꯑꯌꯨꯛꯀꯤ ꯄꯨꯖꯥ ꯇꯧꯕꯗꯗꯤ ꯁ꯭ꯋꯤꯠꯁꯦ ꯀꯠꯄꯅꯦ꯫ ꯁꯤꯁꯦ ꯑꯉꯥꯡꯁꯤꯡꯗꯁꯨ ꯄꯤꯖꯒꯦ꯫ ꯑꯩꯈꯣꯏꯁꯨ ꯅꯣꯏ ꯑꯃꯇꯪꯒ ꯄꯨꯊꯣꯔꯛꯇꯦ ꯇꯧꯋꯤ, ꯂꯣꯏ ꯄꯨꯊꯣꯔꯛꯑꯣ ꯍꯥꯏꯕ ꯑꯩꯅ꯫ Queen Caroline. अभी आपको पता नहीं कैसे पता नहीं। ꯑꯩꯈꯣꯏ ꯄꯔꯨꯒꯤ ꯃꯁꯛꯁꯦ ꯌꯦꯡꯉꯨ, ꯁꯨꯛꯇꯨꯛꯅ ꯂꯩꯁꯦ ꯌꯦꯡꯉꯨ, ꯐꯣꯟ ꯄꯥꯏꯔꯦꯅ ꯉꯥꯡꯉꯨꯕꯒꯤ꯫ ꯑꯗꯨꯒ ꯑꯩꯒꯤꯗꯤ ꯁꯣꯝꯗ ꯆꯥꯛ ꯍꯤꯟꯖꯥꯡꯁꯨ ꯂꯣꯏꯅ ꯂꯣꯏꯔꯦ, ꯂꯥꯗ ꯆꯥꯗꯣꯏꯅꯦ ꯉꯁꯤꯗꯤ꯫ ꯂꯥꯗ ꯆꯥꯕꯁꯦ ꯋꯥꯈꯜ ꯑꯗꯨꯝ ꯅꯨꯡꯉꯥꯏꯕꯅꯤꯀꯣ꯫ ꯂꯥꯁꯤꯁꯨ ꯁꯨꯗ꯭ꯔꯦ, ꯁꯦꯒꯥꯏꯕꯁꯨ ꯌꯥꯎꯔꯤꯌꯦ꯫ ꯑꯗꯨ ꯑꯗꯨꯝ ꯄꯨꯈꯝ ꯇꯦꯡꯀꯣꯠꯇꯁꯨ ꯈꯔ ꯍꯥꯞꯄ ꯆꯥꯔꯅꯤ꯫ ꯑꯗꯨꯒ ꯑꯉꯥꯡ ꯑꯅꯤ, ꯏꯆꯦꯒꯤ ꯑꯉꯥꯡ ꯑꯅꯤꯗꯨꯁꯨ ꯑꯣꯛ ꯆꯥꯗꯦꯕꯀꯣ, ꯑꯣꯛ ꯆꯥꯗꯦ꯫ ꯑꯩꯈꯣꯏ ꯁꯣꯅꯨ ꯍꯣꯏꯗꯤ ꯑꯣꯛꯁꯥ ꯆꯥꯕꯅꯤꯅ ꯉꯥꯏ ꯂꯩꯔꯦ ꯃꯄꯥ꯫ ꯑꯗꯨꯒ ꯏꯆꯦꯒꯤ ꯑꯉꯥꯡ ꯑꯅꯤꯁꯦ ꯄꯤꯖꯔꯒꯦ ꯉꯥ ꯑꯇꯣꯏꯕ ꯊꯣꯡꯕꯁꯤꯒ꯫ ꯉꯁꯤꯗꯤ ꯌꯥꯝꯅ ꯂꯤꯌꯦ ꯃꯊꯦꯜꯁꯦ, ꯌꯥꯝꯅ ꯌꯥꯝꯃꯒ ꯍꯥꯏꯗꯤ ꯀꯣꯛ ꯉꯥꯎꯋꯦꯅꯀꯣ, ꯍꯥꯏꯗꯤ ꯆꯥꯐꯝ ꯊꯛꯐꯝ ꯈꯪꯗꯕꯒꯤꯅꯦ꯫ ꯑꯅꯤꯁꯤꯁꯨ ꯆꯥꯔꯤ ꯀꯟꯅ꯫ ꯃꯣꯏ ꯑꯅꯤ ꯆꯥ ꯂꯣꯏꯔꯒ ꯑꯩꯈꯣꯏ ꯃꯄꯥꯅ ꯁꯤ ꯐꯤꯁꯦ ꯄꯨꯔꯛꯄꯅꯤ꯫ ꯐꯤ ꯄꯨꯔꯛꯄꯁꯤꯅ ꯀꯅꯥꯒꯤ? ꯑꯩꯈꯣꯏꯒꯤ ꯃꯄꯥꯒꯤ ꯃꯃꯥꯟꯅꯕꯒꯤꯀꯣ, ꯑꯩꯒꯤꯁꯨ ꯏꯃꯥꯟꯅꯕꯤꯅꯦꯕꯀꯣ, ꯍꯥꯟꯅ ꯁꯇꯤꯁꯒꯔꯗ ꯂꯩꯕꯗ ꯑꯩ ꯎꯅꯈ꯭ꯔꯦ꯫ ꯏꯃꯥꯟꯅꯕꯤꯗꯨꯅ ꯁꯥꯕꯅꯤ ꯃꯅꯤꯄꯨꯔꯗꯒꯤ꯫ ꯁꯤꯒꯗ ꯑꯆꯧꯕ ꯑꯃꯒꯤ ꯃꯆꯥꯅꯨꯄꯤ ꯑꯃ ꯂꯨꯍꯣꯡꯗꯣꯏꯕꯀꯣ, ꯃꯩꯇꯩꯅꯤ ꯍꯥꯏ ꯃꯥꯜꯂꯦ, ꯑꯗꯣ ꯑꯁꯥꯃꯤꯁꯇ ꯂꯨꯍꯣꯡꯗꯣꯏꯕ꯫ ꯑꯗꯨ ꯍꯣꯡꯕꯗ ꯑꯁꯤꯒꯤ ꯄꯣꯄꯥꯡꯅꯕꯅꯦꯅ ꯏꯃꯥꯟꯅꯕꯤꯗꯨꯅ ꯊꯥꯔꯛꯄꯅꯤ꯫ ꯄꯣꯄꯥꯡꯅꯕꯒꯤꯅꯦ ꯍꯥꯏꯅꯅꯦ, ꯑꯁꯤ ꯐꯤꯁꯦ ꯑꯗꯨꯝ ꯃꯄꯥꯅ ꯑꯩꯉꯣꯟꯗ ꯐꯖꯕ꯭ꯔꯥ ꯄꯥꯝꯃꯗꯤ ꯂꯧꯍꯧꯔꯁꯤ, ꯑꯃ ꯑꯩꯈꯣꯏꯒꯤꯁꯨ ꯆꯦꯟꯈꯤꯁꯦ ꯍꯥꯏꯕ, ꯃꯅꯤꯄꯨꯔꯗꯒꯤ ꯊꯥꯔꯛꯄꯅꯤ꯫ ꯑꯗꯣ ꯉꯔꯥꯡꯁꯦ ꯑꯦꯌꯥꯔꯄꯣꯔꯠꯇ ꯃꯣꯏ ꯃꯤ ꯀꯅꯥꯅꯣꯝ ꯈꯪꯅꯕ ꯑꯃꯅ ꯄꯨꯔꯛꯄꯅꯦꯕ꯫ ꯑꯗꯣ ꯏꯆꯦꯅ ꯍꯥꯏꯌꯦ, ꯑꯩꯈꯣꯏꯅꯤꯁꯨ ꯑꯃꯃꯝꯇ ꯆꯦꯜꯂꯝꯒꯗꯅꯤ ꯍꯥꯏꯕ꯫ ꯑꯗꯣ ꯈꯪꯗꯕꯅꯤꯅ ꯐꯤꯁꯦ ꯀꯃꯥꯏꯅꯅꯣ ꯍꯥꯏꯅ ꯈꯪꯍꯧꯗꯕꯅꯤꯅ ꯑꯩꯈꯣꯏꯅꯤꯁꯨ ꯆꯦꯜꯍꯧꯗ꯭ꯔꯦ꯫ ꯑꯗꯨꯕꯨ ꯏꯆꯦꯁꯨ ꯐꯖꯩ ꯍꯥꯏꯅ, ꯁꯤꯁꯦ ꯂꯨꯄꯥ 1500 ꯍꯥꯏꯕ ꯑꯣꯏ ꯃꯥꯜꯂꯦ꯫ ꯏꯆꯦꯅ ꯑꯩꯈꯣꯏꯕꯥꯅꯤꯒꯤꯁꯨ ꯑꯃꯃꯝ ꯆꯦꯟꯈ꯭ꯔꯁꯦ ꯍꯥꯏꯅ꯫ ꯑꯁ, ꯑꯗꯨ ꯀꯦꯃꯦꯔꯥꯗ ꯃꯆꯨꯁꯦ ꯈꯪꯗꯦꯕꯀꯣ, ꯀ꯭ꯔꯤꯝ ꯀꯂꯔ, ꯑꯩꯈꯣꯏ ꯃꯨꯒꯥꯒꯤ ꯃꯆꯨꯗꯣ, ꯑꯗꯨ ꯃꯆꯨꯗꯨꯅꯦ ꯑꯁꯤꯁꯦ꯫ ꯑꯩꯒꯤꯗꯤ ꯐꯦꯕꯔꯦꯠ ꯀꯂꯔꯅꯤ꯫ ꯃꯄꯥꯟꯗꯩꯁꯤꯅ ꯑꯃꯨꯕ ꯃꯥꯜꯂꯝꯒꯅꯤꯀꯣ, ꯅꯠꯇꯦꯀꯣ, ꯑꯩꯈꯣꯏ ꯀꯣꯐꯤ ꯀꯂꯔ ꯃꯆꯨꯅꯦꯕ꯫ ꯁꯥꯊꯤꯅꯗꯤ ꯐꯖꯔꯦ꯫ ꯏꯆꯦꯒ ꯑꯩꯒꯁꯨ ꯑꯃꯃꯝ ꯑꯣꯔꯗꯔ ꯇꯧꯁꯤꯔꯣ ꯍꯥꯏꯅ ꯍꯥꯏꯅꯔꯤꯅꯤ꯫ ꯏꯆꯦꯁꯨ ꯀꯟꯅ ꯌꯦꯡꯉꯤ꯫ ꯑꯗꯨꯒ ꯑꯩꯒꯤ ꯑꯉꯥꯡꯁꯤꯡꯗꯤ ꯆꯥꯗꯕꯅꯤꯅ ꯍꯋꯥꯏꯖꯥꯔꯁꯦ ꯑꯩꯈꯣꯏ ꯑꯍꯟꯒꯤꯇꯅꯤꯅꯦ ꯃꯦꯠꯂꯦ꯫ ꯑꯁ ꯃꯌꯥꯝ, ꯑꯩꯅ ꯍꯋꯥꯏꯖꯥꯔꯁꯦ ꯅꯍꯥꯟ ꯉꯔꯥꯡ ꯀꯥꯏꯕꯗꯗꯤ ꯌꯥꯝ ꯍꯥꯎꯖꯟꯗꯦꯅ ꯍꯥꯏꯈꯤꯕꯗꯣ, ꯑꯩꯅ ꯃꯔꯨ ꯑꯃꯅꯤ ꯈꯛꯇꯪ ꯆꯥꯔꯒ ꯌꯦꯡꯕꯗꯣ ꯈꯪꯗꯕꯒꯤ ꯋꯥꯅꯦꯕꯀꯣ꯫ ꯑꯁ, ꯁꯥꯊꯤꯅ ꯍꯥꯎꯔꯝꯃꯦ ꯍꯋꯥꯏꯖꯥꯔꯁꯦ, ꯐꯖꯅ ꯍꯥꯎꯔꯦ꯫ ꯁꯤꯁꯦ ꯒꯨꯟ ꯃꯅꯥꯅ ꯑꯣꯝꯃꯁꯨ꯫ ꯑꯗꯨꯒ ꯁꯤꯅ ꯉꯥ ꯊꯥꯎ ꯈꯥꯃꯦꯟꯒ ꯌꯥꯎꯗꯕꯤꯗ ꯑꯗꯨꯝ ꯃꯔꯤ ꯃꯔꯥꯡꯁꯤꯡꯁꯦ ꯁꯦꯡꯅ ꯁꯤꯠꯇꯣꯛꯈ꯭ꯔꯒ ꯑꯩꯅ ꯀꯩꯅꯣ ꯇꯧꯕꯅꯤ꯫ ꯑꯗꯨꯒ ꯑꯩꯈꯣꯏ ꯍꯧꯖꯤꯛꯀꯤ ꯄꯨꯟꯅ ꯆꯥꯃꯤꯟꯅꯔꯒꯦ꯫ ꯂꯣꯏꯔꯦ ꯆꯥꯛ ꯏꯟꯖꯥꯡꯁꯨ꯫ ꯑꯗꯨꯒ ꯍꯧꯖꯤꯛꯁꯦ ꯃꯌꯥꯝ ꯁꯟꯙꯥ ꯇꯥꯔꯛꯇꯣꯔꯦ, ꯃꯝꯁꯤꯜꯂꯛꯑꯦ꯫ ꯍꯧꯖꯤꯛꯇꯤ ꯅꯨꯃꯤꯠꯁꯦ ꯌꯥꯝ ꯇꯦꯜꯂꯦ꯫ ꯄꯨꯡ 4 ꯇꯥꯔꯛꯄꯗ ꯑꯗꯨꯝ ꯃꯝꯊꯔꯦ꯫ ꯑꯗꯣ ꯆꯥꯛ ꯇꯣꯛ ꯂꯣꯏꯔꯒ, ꯂꯣꯏꯔꯕꯅꯤꯅꯀꯣ, ꯁꯨꯝ ꯁꯟꯙꯥ ꯇꯥꯔꯛꯑꯕꯅꯤꯅ ꯆꯥ ꯊꯛꯁꯦ ꯍꯥꯏꯅ ꯆꯉꯥꯡ ꯂꯣꯟꯕꯅꯦ ꯑꯩꯅ꯫ ꯑꯗꯨꯒ ꯆꯉꯥꯡ ꯈꯔ ꯈꯔ ꯊꯛꯁꯤ, ꯗꯗꯥꯁꯨ ꯃꯥꯒꯤ ꯃꯤꯇꯤꯡ ꯑꯃ ꯆꯠꯀꯗꯕ ꯂꯩꯌꯦꯅ ꯑꯩꯅ ꯆꯥꯁꯦ ꯂꯣꯟꯕꯅꯦ꯫ ꯑꯗꯣ ꯗꯗꯥꯗꯤ ꯊꯛꯄ ꯅꯪꯍꯧꯗꯔꯦ, ꯆꯥꯁꯦ ꯂꯣꯏꯍꯧꯗꯅ꯫ ꯑꯩꯒ ꯏꯆꯦꯒꯇ ꯑꯗꯨꯝ ꯂꯦꯃꯟ ꯁꯨꯝꯖꯜꯂꯒ ꯊꯛꯑꯅꯤ꯫ ꯑꯩꯈꯣꯏ ꯃꯄꯥꯗꯤ ꯊꯛꯇꯦꯕꯀꯣ ꯆꯉꯥꯡꯁꯦ꯫ ꯑꯗꯨꯒ ꯑꯩꯈꯣꯏ ꯏꯆꯦꯒ ꯑꯩꯒ ꯊꯛꯎꯔꯒꯦ ꯆꯉꯥꯡ꯫ ꯑꯗꯨꯒ ꯃꯝꯕꯨ ꯃꯝꯊꯈꯔꯦ꯫ ꯑꯩꯈꯣꯏꯅꯦ ꯆꯥ ꯊꯛ ꯂꯣꯏꯔꯛꯄꯗ ꯑꯉꯥꯡꯁꯤꯡꯁꯨꯀꯣ ꯃꯣꯏꯁꯨ ꯆꯥꯛ ꯂꯥꯝꯖꯜꯂꯛꯑꯕ ꯀꯩꯅꯣ ꯁꯤꯗ ꯇꯥꯔꯛꯄꯁꯤꯗ ꯃꯦꯀ꯭ꯔꯣꯅꯤ ꯍꯧꯕꯤꯒꯦ ꯇꯧꯕꯅꯤ ꯃꯣꯏꯒꯤ ꯑꯃꯨꯛ꯫ ꯑꯗꯨꯒ ꯍꯧꯅ ꯂꯣꯏꯔꯦ ꯑꯩ ꯃꯦꯀ꯭ꯔꯣꯅꯤꯁꯤꯁꯨ꯫ ꯑꯗꯨꯒ ꯃꯣꯏ ꯑꯉꯥꯡ ꯃꯔꯤꯃꯨꯛ ꯑꯃꯨꯛ ꯄꯤꯖꯔꯒꯦ꯫ ꯆꯥꯕꯒ ꯊꯛꯄꯒ ꯑꯗꯨꯝ ꯑꯩꯈꯣꯏ ꯅꯨꯄꯤꯒꯤ ꯄꯨꯟꯁꯤ ꯀꯥꯏꯁꯦ ꯁꯨꯝ ꯂꯣꯏꯔꯦ ꯆꯥꯛꯈꯨꯝꯗ ꯊꯣꯡꯕꯗ꯫ ꯃꯣꯏ ꯃꯔꯤꯒꯤ ꯑꯉꯥꯡ ꯏꯆꯦ ꯍꯣꯏꯒꯤ ꯑꯅꯤ ꯑꯃꯒ ꯑꯩꯈꯣꯏ ꯑꯅꯤ ꯑꯃꯒ ꯃꯣꯏꯁꯦ ꯁꯤꯗ ꯄꯤꯖꯔꯒꯦ ꯄꯨꯟꯅ꯫ ꯑꯗꯨꯒ ꯑꯩꯈꯣꯏꯁꯦ, ꯏꯁ, ꯑꯩꯈꯣꯏ ꯄꯔꯨꯒꯤ ꯑꯦꯛꯇꯤꯡꯁꯦ ꯌꯦꯡꯉꯨꯀꯣ꯫ ꯑꯗꯨꯅꯤ꯫ ꯁꯤꯗꯅ ꯑꯍꯟ ꯑꯅꯤ, ꯁꯣꯝꯗꯅ ꯑꯉꯥꯡ ꯑꯅꯤ꯫ ꯑꯉꯥꯡ ꯑꯅꯤ ꯄꯤꯛꯇ꯭ꯔꯨꯁꯤꯅ, ꯂꯝꯍꯦꯟꯕꯁꯤꯅ ꯄꯤꯛꯇ꯭ꯔꯨ ꯑꯅꯤꯁꯤꯅ, ꯑꯗꯨꯒ ꯑꯆꯧꯕ ꯑꯅꯤꯁꯤꯅ ꯏꯪ ꯇꯞꯆꯗꯅ ꯂꯥꯡꯗꯦꯕ, ꯆꯥꯎꯁꯨ ꯆꯥꯎꯔꯕꯅꯤꯅ꯫ ꯄꯤꯛꯇ꯭ꯔꯨ ꯑꯅꯤꯅ ꯁꯥꯕꯣꯟꯒꯁꯦ ꯂꯧꯊꯣꯛꯑꯒ ꯆꯥꯏꯔꯝꯃꯦ, ꯑꯗꯨꯒ ꯆꯤꯆꯦꯅ ꯂꯣꯏꯁꯤꯟꯕꯤꯔꯦ꯫ ꯅꯨꯡꯁꯤꯗ꯭ꯔꯥ ꯌꯦꯡꯉꯨꯅꯦ꯫ ꯕꯥꯏ ꯕꯥꯏ꯫ ꯕꯥꯏ ꯍꯥꯏꯗꯣꯛꯑꯝꯃꯣ꯫ ꯍꯣꯏ, ꯍꯌꯦꯡꯁꯨ ꯑꯃꯨꯛ ꯊꯦꯡꯅꯗꯣꯔꯦ ꯑꯩ ꯆꯤꯆꯦꯅꯦ꯫ ꯏꯆꯦꯁꯨ ꯆꯠꯈ꯭ꯔꯦ, ꯑꯗꯨꯒ ꯑꯩꯈꯣꯏ ꯃꯄꯥꯅ ꯙꯨꯞ ꯊꯥꯔꯦ꯫ ꯑꯩꯅ ꯊꯥꯒꯗꯕꯁꯦ ꯃꯌꯥꯝ, ꯑꯩꯗꯤ ꯉꯁꯥꯏ ꯃꯣꯏꯒꯤ ꯑꯣꯛꯁꯥ ꯆꯥꯔꯕꯅꯤꯅ ꯀꯣꯟ ꯐꯦꯡꯕ ꯈꯣꯠꯄꯗꯣ ꯑꯩꯅ ꯄꯥꯏꯁꯜꯂꯨꯔꯕꯅꯤꯅ ꯅꯨꯡꯉꯥꯏꯇꯕꯀꯣ, ꯀꯣꯛ ꯇꯨꯝꯊꯣꯛꯇ꯭ꯔꯤꯉꯩꯗ ꯑꯩꯅ ꯙꯨꯞꯁꯦ ꯊꯥꯅꯤꯡꯗꯕ꯫ ꯑꯗꯨꯅ ꯑꯩꯅ ꯑꯩꯈꯣꯏ ꯃꯄꯥꯁꯦ, ꯃꯥꯁꯦ ꯂꯥꯛꯑꯒ ꯃꯥꯁꯦ ꯀꯩꯅꯣ ꯆꯠꯂꯨꯏꯕꯀꯣ꯫ ꯑꯗꯨꯒ ꯃꯥ ꯂꯥꯛꯑꯒ ꯑꯩꯅ ꯙꯨꯞ ꯊꯥꯗꯣꯛꯑꯣ ꯅꯪ, ꯑꯗꯨꯒ ꯉꯁꯥꯏ ꯉꯥ ꯃꯀꯣꯛ ꯃꯔꯨꯗꯨꯁꯨ ꯑꯩ ꯁꯣꯝꯗ ꯉꯧꯔꯤꯕ꯫ ꯑꯗꯨꯒ ꯑꯁ, ꯃꯉꯣꯟꯗ ꯙꯨꯞ ꯊꯥꯕ ꯂꯥꯎꯅꯕꯁꯤꯗꯤ ꯃꯌꯥꯝ ꯇꯞ ꯇꯞꯅ ꯑꯗꯨꯝ ꯇꯧ ꯂꯩ꯫ ꯑꯩꯈꯣꯏꯒꯤ ꯀꯩꯅꯣꯗ, ꯂꯁꯤꯡꯗ ꯇꯥꯁꯜꯂꯨ ꯍꯥꯏꯕꯗ ꯑꯗꯨꯝ ꯆꯪꯗꯣꯏꯅꯤ꯫ ꯄꯨꯡ 6:30ꯗꯒꯤ ꯙꯨꯞ ꯊꯥꯔꯛꯄ ꯄꯨꯡ 7 ꯇꯥꯗꯣꯔꯦ꯫ ꯃꯥꯅ ꯙꯨꯞ ꯊꯥ ꯂꯣꯏꯔꯛꯄꯗ ꯑꯩꯁꯨ ꯆꯥꯛ ꯍꯤꯟꯖꯥꯡ ꯂꯣꯏꯔꯅꯤ꯫ ꯑꯩꯗꯤ ꯍꯤꯟꯖꯥꯡꯁꯦ ꯑꯩꯅ ꯉꯁꯥꯏ ꯉꯥ ꯃꯀꯣꯛꯁꯤꯡꯗꯣ ꯇꯣꯃꯦꯇꯣꯒ ꯑꯣꯠꯈꯥꯏꯔ ꯊꯣꯡꯖꯤꯜꯂꯝꯃꯒꯦ ꯇꯧꯕ꯫ ꯑꯩꯈꯣꯏꯁꯦ ꯚꯤꯇꯨ ꯆꯠꯂꯨꯒꯦ ꯇꯧꯕꯅꯦꯕ, ꯊꯕꯛ ꯑꯃꯒꯤ꯫ ꯑꯗꯨ ꯈꯪꯗꯦ, ꯊꯦꯡꯈꯤꯗ꯭ꯔꯥ ꯈꯪꯗꯦ꯫ ꯍꯧꯖꯤꯛ ꯄꯨꯡ 7 ꯇꯥꯗꯣꯔꯦ꯫ ꯑꯗꯨꯒ ꯃꯥꯅ ꯙꯨꯞ ꯊꯥ ꯂꯣꯏꯔꯛꯄꯗ, ꯑꯩꯅ ꯂꯣꯏꯁꯤꯜ ꯂꯣꯏꯔꯛꯄꯗ ꯊꯦꯡꯈ꯭ꯔꯅꯤ꯫ ꯃꯣꯜꯒ ꯂꯣꯏ ꯕꯟ ꯇꯧꯈꯤꯕ꯭ꯔꯥ ꯈꯪꯗꯦ꯫ ꯑꯗꯨꯅ ꯁꯨꯝ ꯃꯇꯝꯁꯦ ꯌꯦꯡꯉ ꯆꯠꯂ ꯆꯠꯂꯦ, ꯆꯠꯇ꯭ꯔ ꯆꯠꯇ꯭ꯔꯦ ꯍꯥꯏꯅ ꯈꯟꯕꯅꯤ꯫ ꯃꯊꯛꯇ ꯃꯦꯔꯥꯒꯤ ꯋꯥ ꯑꯗꯨꯅꯦ, ꯉꯔꯥꯡ ꯄꯨꯔꯅꯤꯃꯥ ꯑꯣꯏꯈ꯭ꯔꯁꯨ, ꯃꯩ ꯁꯤꯊꯔꯛꯑꯃꯤꯅ ꯃꯝꯊꯈ꯭ꯔꯦ, ꯊꯥꯕꯜꯒꯁꯦ ꯂꯪꯗ꯭ꯔꯦꯕ꯫ ꯉꯁꯪ ꯉꯥꯡꯈ꯭ꯔꯦ ꯊꯥꯒꯁꯦ꯫ ꯑꯗꯨꯒ ꯁꯤꯗ ꯃꯊꯛꯇ ꯇꯨꯜꯁꯤ ꯃꯥꯏꯕꯒ ꯃꯍꯥꯗꯦꯕꯀ ꯑꯗꯨꯒ ꯃꯦꯔꯥꯒꯤ ꯋꯥꯗꯁꯨ ꯑꯩꯈꯣꯏꯗꯤ ꯂꯥꯟꯇꯦꯟ, ꯑꯗꯨꯝ ꯑꯌꯥꯝꯕꯅ ꯃꯅꯤꯄꯨꯔꯒꯤꯗꯤ ꯎꯏ꯫ ꯍꯥꯟꯅꯗꯤ ꯂꯥꯟꯇꯦꯟ ꯊꯥꯟꯅꯔꯝꯕꯅꯦ, ꯍꯧꯖꯤꯛꯇꯤ ꯎꯈꯤꯗ꯭ꯔꯦꯗ ꯂꯥꯟꯇꯦꯟꯒ ꯑꯝꯇ꯫ ꯑꯩꯈꯣꯏꯗꯤ ꯑꯗꯨꯝ ꯁꯨꯃꯥꯏꯅ ꯗꯤꯌꯥ ꯅꯠꯇ꯭ꯔꯒ ꯃꯣꯝꯕꯇꯤ, ꯑꯩꯈꯣꯏ ꯀꯁꯥꯔꯣꯝꯗꯁꯨ ꯑꯅꯝꯕꯅꯗꯤꯅꯦ ꯑꯗꯨꯝ ꯗꯤꯌꯥ ꯅꯠꯇ꯭ꯔꯒ ꯃꯣꯝꯕꯇꯤ ꯊꯥꯅꯩꯌꯦꯕ꯫ ꯑꯗꯣ ꯑꯩꯈꯣꯏꯒꯤꯁꯨ ꯉꯁꯤꯁꯨ ꯅꯨꯡꯁꯤꯠꯇꯤ ꯁꯤꯠꯇꯦ꯫ ꯑꯗꯣ ꯉꯔꯥꯡꯗꯤ ꯑꯩꯅ ꯄ꯭ꯂꯦꯠ ꯌꯥꯎꯕ ꯗꯤꯌꯥꯗꯣ ꯊꯥꯜꯂꯨꯔꯕꯅꯤꯅ ꯃꯈꯨꯝ, ꯍꯥꯏꯗꯤ ꯑꯩꯈꯣꯏꯒꯤ ꯈꯨꯝꯖꯟꯅꯕꯁꯦ ꯈꯨꯝꯕ ꯌꯥꯗꯦ꯫ ꯑꯗꯣ ꯂꯥꯟꯇꯦꯟ ꯑꯗꯨꯃꯥꯏꯅ ꯏꯟꯈꯠꯂꯛꯅꯕ ꯁꯨꯃꯥꯏꯅ, ꯑꯁꯤꯗꯤ ꯌꯥꯔꯦ꯫ ꯑꯗꯨꯅ ꯑꯩꯈꯣꯏ ꯃꯄꯥꯅ ꯊꯥꯡꯒꯠꯄꯅꯤ, ꯅꯨꯡꯁꯤꯠꯅ ꯃꯨꯠꯇꯅꯕ ꯍꯥꯏꯅ ꯇꯧꯕꯅꯤꯗ꯫ ꯁꯨꯃꯥꯏꯅ ꯈꯨꯝꯖꯤꯜꯂꯝꯃꯦ ꯕꯣꯇꯜꯁꯤꯅ꯫ ꯑꯗꯨꯗꯤ ꯅꯨꯡꯁꯤꯠ ꯁꯤꯠꯂꯁꯨ ꯃꯨꯠꯂꯔꯣꯏ꯫ ꯂꯣꯏꯔꯦ ꯙꯨꯞ ꯊꯥ, ꯄꯨꯡ 7 ꯇꯥꯔꯦ, ꯁꯟꯙꯥꯒꯤ ꯙꯨꯞ ꯂꯣꯏ ꯊꯦꯡꯉꯦ꯫ ꯃꯥꯁꯦ ꯑꯃꯨꯛ ꯆꯠꯂꯨꯕꯅꯦꯕ ꯃꯥꯏ ꯕꯦꯔꯦꯛꯇ, ꯑꯗꯨꯅ ꯂꯥꯛꯄꯗ ꯊꯦꯡꯈꯔꯦ꯫ ꯍꯜꯂꯛꯄꯗ ꯑꯃ ꯌꯦꯡꯉꯨꯅꯦ, ꯏꯔꯨꯒ ꯊꯣꯛꯇꯉꯩ ꯂꯥꯞꯅꯒ ꯈꯨꯔꯨꯝꯃꯤ ꯌꯦꯡꯉꯨ꯫ ꯄꯔꯨꯁꯨ꯫ ꯑꯩꯈꯣꯏ ꯁꯣꯅꯨꯅ ꯂꯥꯏꯔꯤꯛ ꯇꯧꯔꯤ ꯃꯥ꯫ ꯃꯤ ꯂꯥꯛꯑꯗꯤ ꯂꯥꯏꯔꯤꯛ ꯇꯧꯅꯤꯡꯗꯕꯁꯦ, ꯂꯥꯏꯔꯤꯛ ꯀꯟꯅ ꯇꯧꯍꯧꯔꯤ꯫ ꯁꯤꯗ ꯂꯣꯏꯔꯦ, ꯃꯄꯥ ꯀꯨꯝꯊꯈ꯭ꯔꯦ ꯃꯈꯥꯗ꯫ ꯙꯨꯞ ꯊꯥꯕꯁꯨ ꯂꯣꯏꯔꯦ ꯃꯌꯥꯝ, ꯑꯗꯨꯒ ꯑꯩꯒꯤ ꯆꯥꯛ ꯍꯤꯟꯖꯥꯡꯁꯨ ꯇꯞ ꯇꯞ ꯊꯣꯡ ꯂꯣꯏꯁꯤꯜꯂꯛꯄꯗ ꯊꯦꯡꯈ꯭ꯔꯅꯤ, ꯑꯗꯨꯅ ꯆꯠꯄ ꯅꯪꯗꯕ꯭ꯔꯥ ꯈꯪꯗꯦ꯫ ꯑꯗꯨꯝ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣ ꯊꯦꯡꯅꯔꯁꯤ꯫ ꯕꯥꯏ꯫